welcome back to my channel. Ado aigi video se daily vlog toge tawbani ko ado aida hekta thabakuma chinba kuma hekta tawsale aduna daily vlog ti tawba ngamdre ado ai jingan dana tilai kumi ju khala e hosek ado video se makata na suming minar se aigi video se anauba yengba yardi subscribe tawsan biramo like su tawbiramo adai comment su tawbiramuko ado mayam aigi blog se sum ubda ko haiti lei kumbe mi harani ba aido lei dam pame bako aidi lei dam ngauchaba mi do oeba adu tuki ai hosik aigi lei mayam satle ado horen video se makata awada supporter ke ai hosik lei yam sat pa matam orab ko lei amagi orange kanta sat pa ama adu to yam kui na satle ba adu to mayam satle aduga aigi ngahamu lily ki type ta tawe have a lay do adu so horik sat pa horeba ado horen punna sumyang minar se meyo hosik paknam nam na ba laphu mana mai hek to ase lama bu phangadra khangdi maton ban paknam je ai je na pakpi oina tawgi tawnu ko na pakpi paknam oina char ni na city ꯑꯩꯈꯣꯏꯒꯤ ꯅꯄꯥꯛꯄꯤꯁꯦ ꯌꯥꯝ ꯐꯕꯅꯦ ꯃꯔꯣꯏ ꯅꯥꯀꯟ ꯅꯥꯀꯟꯗ ꯊꯥꯕꯅꯦꯕꯀꯣ ꯑꯗꯨ ꯌꯥꯝ ꯐꯅ ꯍꯧꯒꯠꯂꯛꯑꯦ ꯁꯤ ꯍꯦꯛꯑꯒ ꯉꯁꯤ ꯄꯥꯛꯅꯝ ꯆꯥꯊꯣꯛꯑꯅꯤ ꯑꯩꯈꯣꯏ ꯁꯤꯁꯦ ꯍꯩꯔꯤꯕꯣꯞ ꯄꯥꯝꯕꯤꯅꯦꯕ ꯆꯥꯅꯕ ꯂꯩꯔꯛꯄꯗꯣ ꯑꯗꯨꯏ ꯃꯔꯨꯗꯒꯤ ꯊꯥꯈꯤꯕꯅꯦꯕꯀꯣ ꯌꯥꯝ ꯆꯥꯎꯔꯦ ꯍꯧꯖꯤꯛꯇꯤ ꯍꯧꯖꯤꯛ ꯀꯥꯡꯁꯣꯏ ꯊꯣꯡꯕ ꯂꯣꯏꯁꯤꯜꯂꯛꯑꯦ ꯑꯗꯨꯒ ꯄꯥꯛꯅꯝ ꯑꯃꯨꯛ ꯅꯝꯃꯅꯤ ꯁꯤꯁꯦ ꯍꯧꯖꯤꯛꯇꯤ ꯌꯥꯏꯉꯪꯂꯥ ꯍꯧꯗ꯭ꯔꯃꯤꯅꯀꯣ ꯌꯥꯏꯉꯪꯂꯥ ꯑꯀꯪꯕ ꯃꯅꯥꯗꯨꯅꯦꯕ ꯉꯍꯥꯟꯃꯨꯛ ꯂꯣꯛꯍꯧꯕ ꯄꯥꯛꯅꯝꯗꯣ ꯀꯨꯀꯔꯗ ꯑꯅꯤꯔꯛ ꯀꯥꯝꯊꯣꯛꯑꯦ ꯑꯗꯨꯒ ꯍꯧꯖꯤꯛ ꯂꯧꯊꯔꯅꯤ ꯑꯗꯨꯒ ꯑꯃꯨꯛ ꯌꯥꯏꯔꯅꯤ ꯃꯩꯗ ꯑꯩ ꯍꯧꯖꯤꯛ ꯄꯥꯛꯅꯝꯗꯣ ꯃꯨꯜꯂꯦ ꯂꯣꯏꯔꯦ ꯁꯤꯗ ꯂꯩꯔꯦ ꯆꯥꯊꯣꯛꯑꯅꯤ ꯑꯗꯨꯒ ꯍꯣꯔꯦꯟ ꯂꯩ ꯑꯃꯨꯛ ꯎꯠꯆꯔꯛꯑꯒꯦ ꯑꯩꯈꯣꯏꯒꯤ ꯔꯣꯁꯇꯣ ꯁꯤꯗ ꯂꯩꯔꯦ ꯃꯌꯥꯝ ꯃꯌꯥꯝ ꯁꯥꯠꯂꯦꯕꯀꯣ ꯁꯤꯁꯦ ꯆꯕꯨꯟ ꯆꯕꯨꯟ ꯁꯥꯠꯂꯦ ꯑꯗꯨ ꯌꯥꯝꯅꯁꯨ ꯐꯖꯩꯌꯦ ꯑꯗꯨꯒ ꯅꯣꯡ ꯇꯥꯈꯤꯕꯒꯤꯀꯣ ꯏꯁꯤꯡꯁꯨ ꯃꯔꯤꯛ ꯃꯔꯤꯛ ꯄꯛꯄꯒꯤ ꯌꯥꯝ ꯐꯖꯕꯗꯣ ꯑꯣꯏꯌꯦꯕ ꯅꯣꯡꯒꯥꯁꯦ ꯂꯣꯏ ꯇꯥꯔꯦ ꯍꯥꯏꯕ ꯅꯣꯡ ꯈꯤꯇꯪ ꯇꯥꯔꯤꯁꯤꯗꯅꯦ
ꯁꯥꯠꯇꯣꯔꯦ ꯍꯥꯏꯕꯗꯨ ꯈꯨꯁꯥꯠꯁꯦ ꯌꯥꯝꯅ ꯐꯖꯩꯍꯦ ꯁꯤꯁꯤꯅ ꯑꯃꯨꯛ ꯃꯁꯥꯗꯒꯤ ꯊꯥꯕꯅꯦꯕꯀꯣ ꯍꯧꯖꯤꯛꯀꯤ ꯔꯣꯁꯇꯨꯒꯗꯤ ꯃꯥꯟꯅꯗꯦ ꯁꯤꯁꯤꯅ ꯈꯤꯇꯪꯗꯤ ꯄꯤꯛꯑꯦ ꯑꯗꯨꯒ ꯀꯂꯔꯁꯦ ꯈꯤꯇꯪ ꯈꯦꯠꯅꯩ ꯑꯩꯅ ꯉꯍꯥꯟꯃꯨꯛ ꯎꯠꯈꯤꯕ ꯌꯥꯝ ꯄꯣꯝꯍꯧꯕꯁꯤꯡꯗꯨꯅꯦꯕꯀꯣ ꯑꯩꯅ ꯂꯤꯂꯤꯗꯧꯅꯒ ꯁꯥꯠꯂꯦ ꯍꯥꯏꯕꯗꯣ ꯍꯥꯏꯗꯤ ꯃꯑꯣꯡꯁꯦ ꯁꯨꯝ ꯃꯥꯜꯂꯤꯗꯅꯀꯣ ꯃꯃꯤꯡꯗꯤ ꯑꯩ ꯈꯪꯗ꯭ꯔꯦ ꯁꯤꯁꯦ ꯑꯗꯨ ꯁꯤꯒꯤꯗꯤ ꯃꯌꯥꯝ ꯁꯥꯠꯇꯣꯔꯛꯀꯗꯕ ꯋꯥꯠꯂꯤ ꯁꯤꯒꯤꯗꯤ ꯁꯥꯠꯄ ꯍꯧꯔꯛꯑꯦ ꯑꯗꯨꯒ ꯈ꯭ꯋꯥꯏꯗꯒꯤ ꯇꯥꯡꯕ ꯍꯥꯏꯗꯤ ꯁꯤꯁꯦ ꯆꯍꯤ ꯑꯃꯗ ꯍꯥꯏꯗꯤ ꯌꯥꯝ ꯀꯨꯏꯅ ꯂꯩꯔ ꯃꯇꯨꯡꯗꯅꯦꯕ ꯁꯤꯁꯦ ꯀꯦꯛꯇꯁꯁꯦ ꯁꯥꯠꯂꯛꯏꯁꯦ ꯑꯗꯨꯁꯨ ꯅꯨꯡꯗꯥꯡ ꯑꯃꯇꯪ ꯁꯥꯠꯂꯝꯃꯒ ꯇꯣꯛꯈꯤꯗꯣꯏꯅꯦ ꯂꯦꯞꯈꯤꯗꯣꯏꯅꯦ ꯃꯥꯏꯁꯦ ꯂꯩꯃꯟ ꯆꯟꯈꯤꯗꯣꯏꯅꯦꯕ ꯅꯨꯡꯗꯥꯡ ꯑꯃꯈꯛꯇꯪ ꯁꯥꯠꯂꯝꯃꯒ ꯌꯥꯝ ꯀꯨꯏꯔꯕ ꯃꯇꯨꯡꯗ ꯑꯃꯨꯛ ꯁꯥꯠꯂꯛꯑꯅꯤ ꯑꯗꯨꯒ ꯑꯗꯨꯁꯨ ꯅꯣꯡꯃꯇꯪ ꯁꯥꯠꯂꯝꯃꯅꯤ ꯃꯅꯝꯒꯗꯤ ꯈꯨꯅꯨꯡꯁꯤ ꯑꯃꯅꯤ ꯅꯨꯡꯗꯥꯡꯗ ꯁꯥꯠꯇꯣꯏꯅꯤ ꯁꯤꯁꯨ ꯅꯣꯡꯃ ꯈꯛꯇꯪ ꯑꯗꯨꯗꯁꯨ ꯃꯌꯥꯝ ꯂꯩꯔꯦ ꯁ꯭ꯋꯥꯏꯗ ꯁꯤꯗꯁꯨ ꯃꯌꯥꯝ